ꯍꯣꯏ! ꯁꯣꯗꯣ ꯄꯤꯔꯣꯗꯤ ꯄꯤꯔꯣꯀꯣ, ꯅꯠꯇ꯭ꯔ ꯅꯪ ꯁꯣꯏ ꯈꯨꯄꯥꯛ ꯂꯥꯛꯀꯅꯤ ꯑꯩꯅ꯫ ꯑꯩ ꯊꯝꯐꯝ ꯈꯪꯗꯦ, ꯀꯥꯎꯈ꯭ꯔꯦ ꯍꯥꯏꯕ꯫ ꯅꯠꯇꯦ, ꯅꯪꯅ ꯊꯝꯈꯤꯕ ꯁꯣꯗꯨꯕꯨ ꯀꯥꯎꯔꯦ ꯍꯥꯏꯁꯤꯕꯨ ꯀꯩꯗꯧꯕꯅꯣꯕ? ꯍꯥ? ꯁꯣꯗꯣ ꯄꯤꯔꯣ꯫ ꯑꯩꯁꯨꯅꯦ, ꯌꯨꯝꯒꯤ ꯊꯕꯛ ꯏꯪꯈꯥꯡ ꯁꯨꯔꯤꯉꯩꯁꯤꯗꯅꯦ, ꯂꯣꯏꯅꯃꯛ ꯀꯥꯎꯈ꯭ꯔꯦ꯫ ꯁꯣꯗꯣ ꯀꯗꯥꯏ ꯊꯝꯈ꯭ꯔꯕꯅꯣ ꯈꯪꯗ꯭ꯔꯦ꯫ ꯅꯪꯅ ꯍꯥꯏꯔꯤꯕ ꯋꯥꯗꯣ ꯑꯣꯏꯕ ꯌꯥꯕ ꯋꯥ ꯅꯠꯇꯦꯃꯤ꯫ ꯑꯩꯈꯣꯏꯗꯤ ꯑꯗꯨꯝ ꯃꯊ꯭ꯋꯥꯏ ꯅꯨꯡꯉꯥꯏꯇꯅ ꯆꯠꯈ꯭ꯔꯦꯅ ꯇꯥꯆꯧꯅ ꯇꯝꯃꯦ꯫ ꯅꯠꯇꯦ, ꯁꯤꯕꯨ ꯅꯨꯡꯉꯥꯏꯔꯤꯕ꯭ꯔꯕ? ꯀꯗꯥꯏꯅꯣ ꯁꯣꯗꯣ ꯄꯤꯔꯣ, ꯁꯣꯗꯣ ꯄꯤꯔꯣ ꯃꯤ ꯅꯪꯕꯣ꯫ ꯏꯕꯨꯡꯉꯣ, ꯌꯨꯝ ꯑꯃꯃꯝ ꯄꯥꯟꯅꯔꯕꯗꯤ ꯉꯝꯅ ꯉꯝꯅꯕ ꯍꯣꯠꯅꯕ ꯇꯥꯏ꯫ ꯌꯦꯡꯉꯨ ꯇꯨ, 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 ꯇꯨ꯫ ꯑꯥꯗ ꯋꯥꯡꯈꯠꯂꯛꯏꯕ ꯗꯣꯂꯥꯟꯁꯦ, ꯃꯥꯒꯤ ꯏꯃꯨꯡ ꯃꯅꯨꯡ ꯀꯅꯥꯝꯇꯅ ꯌꯦꯠꯄꯤꯗ꯭ꯔꯕ ꯌꯨꯝꯅꯤ꯫ ꯑꯗꯨꯒꯅꯦ, ꯇꯨ, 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 ꯑꯥꯗ ꯀꯣꯂꯤꯡ ꯀꯥꯕ ꯖꯤꯡꯒꯅ ꯀꯨꯞꯄ, ꯐꯛꯂꯣꯡꯅ ꯐꯦꯟꯁꯤꯡ ꯇꯧꯔꯤꯕ ꯌꯨꯝ ꯑꯁꯦ, ꯃꯁꯤꯅꯅꯦ, ꯃꯥꯒꯤ ꯁꯥꯒꯩ ꯅꯥꯇꯩ, ꯏꯃꯨꯡ ꯃꯅꯨꯡ, ꯃꯆꯤꯟ ꯃꯅꯥꯎꯅ ꯌꯥꯝꯅ ꯅꯨꯡꯁꯤꯕ ꯏꯃꯨꯡ ꯁꯣꯏꯗꯅ ꯑꯣꯏꯔꯝꯒꯅꯤ꯫ ꯍꯣꯏ ꯏꯕꯨꯡꯉꯣ, ꯅꯪ ꯑꯩꯁꯨꯅꯦ, ꯑꯁꯨꯃꯥꯏꯅ ꯗꯣꯂꯥꯟꯁꯦ ꯃꯊꯣꯟ, ꯃꯊꯣꯟ, ꯃꯊꯣꯟ ꯋꯥꯡꯈꯠꯁꯦ ꯍꯥꯏꯔꯕꯗꯤ, ꯅꯪꯒꯤ ꯅꯌꯥꯝꯕ ꯑꯅꯤꯁꯤꯅ ꯑꯩꯈꯣꯏꯕꯨ ꯈꯟꯕ ꯇꯥꯏꯅꯦꯍꯦ, ꯑꯄꯪ! ꯍꯣꯏ, ꯍꯣꯏ, ꯃꯗꯨꯗꯤ ꯅꯪꯒꯤ ꯋꯥꯈꯜꯅꯤ꯫ ꯑꯩꯉꯣꯟꯗꯗꯤ ꯃꯗꯨ ꯆꯪꯕ ꯅꯠꯇꯦ, ꯈꯪꯉꯕ? ꯁꯣꯗꯣ ꯄꯤꯔꯛꯑꯣ, ꯁꯣꯗꯣ ꯄꯤꯔꯛꯑꯣ ꯃꯤ ꯅꯪꯕꯣ꯫ ꯁꯣꯗꯣ ꯑꯩ ꯊꯝꯐꯝ ꯈꯪꯗ꯭ꯔꯦ ꯍꯥꯏꯕ꯫ ꯍꯣꯏ, ꯅꯪ ꯅꯠꯇ꯭ꯔꯗꯤ ꯅꯪ ꯁꯣꯏ ꯈꯨꯄꯥꯛ ꯂꯥꯛꯀꯅꯤꯀꯣ ꯅꯪ꯫ ꯅꯪ ꯈꯨꯄꯥꯛ ꯂꯥꯛꯀꯅꯤ ꯍꯥꯏꯁꯦ ꯅꯪ꯫ ꯉꯥꯏꯈꯣ, ꯀꯔꯤꯕ ꯅꯪ ꯍꯧꯖꯤꯛꯀꯤꯗꯣ? ꯈꯨꯄꯥꯛꯁꯦ ꯂꯥꯛꯀꯅꯦꯕ꯫ ꯑꯣ꯫ ꯁꯦ, ꯁꯦ, ꯁꯦ꯫ ꯊꯥꯔꯣꯁꯦ, ꯊꯥꯔꯣ꯫ ꯊꯥꯔꯣꯁꯦ꯫ ꯍꯣꯏ ꯏꯕꯨꯡꯉꯣ, ꯈꯨꯄꯥꯛꯅ ꯊꯥꯕꯗꯤꯅꯦ, ꯊꯝꯕꯣ ꯊꯝꯈꯣ꯫ ꯃꯇꯥꯡ ꯆꯥꯗ꯭ꯔꯕꯗꯤꯅꯦ, ꯅꯨꯡꯁꯤꯅ ꯅꯥꯂꯥ ꯐꯥꯎꯕꯗ ꯄꯪꯊꯒꯗꯕ ꯂꯝꯉꯥꯟꯕꯤꯗꯣ ꯅꯠꯇꯦ ꯈꯪꯉꯨ꯫ ꯃꯁꯤ꯫ ꯍꯩꯃꯥ! ꯄꯥꯕꯨꯡ! ꯀꯩꯅꯣ ꯄꯥꯕꯨꯡ? ꯀꯩꯅꯣ ꯄꯥꯕꯨꯡꯅ ꯇꯧꯔꯤꯗꯨꯕꯣ? ꯍꯥ? ꯏꯆꯥꯒ ꯏꯃꯥꯒ ꯈꯟꯅꯔꯛꯄꯗꯨꯗ ꯈꯣꯟꯗꯨ ꯋꯥꯡꯈꯠꯅꯔꯛꯄꯅꯤꯅ ꯍꯥꯠꯇꯣꯛꯅꯕ ꯌꯥꯎꯔꯛꯑꯗꯤ ꯑꯦꯝꯕꯨꯂꯦꯟꯁ ꯑꯃ ꯗꯔꯀꯥꯔ ꯂꯩꯕꯗ꯭ꯔꯥ ꯍꯥꯏꯅ ꯋꯥꯈꯜ ꯈꯟꯕ꯫ ꯄꯥꯕꯨꯡꯕꯨ ꯀꯃꯥꯏꯅ, ꯀꯔꯤꯗ ꯂꯥꯛꯏꯅꯣꯕ? ꯑꯩꯗꯤ ꯁꯥꯏꯀꯜꯗ ꯂꯥꯛꯆꯕꯅꯦ꯫ ꯁꯥꯏꯀꯜꯗ? ꯁꯥꯏꯀꯜꯗ ꯂꯥꯛꯆꯕꯅꯦ꯫ ꯄꯥꯕꯨꯡ, ꯅꯪꯅ ꯉꯁꯥꯏ ꯅꯃꯥꯗ ꯆꯥꯛ ꯉꯟꯇꯥ ꯆꯥꯛ ꯍꯥꯞꯄꯝꯃꯨ, ꯌꯨꯝꯗ ꯂꯥꯛꯀꯦꯅ ꯍꯥꯏꯔꯛꯏꯗꯅ꯫ ꯍꯥꯏꯌꯦ꯫ ꯑꯗ ꯏꯆꯥꯁꯤ ꯄꯞ ꯄꯞ ꯂꯥꯛꯇꯥꯔꯦꯅ ꯑꯩ ꯄꯥꯈꯠꯇꯅ ꯏꯆꯥꯁꯤ ꯎꯖꯅꯤꯡꯃꯟꯈꯤꯗꯅ ꯁꯥꯏꯀꯜ ꯊꯧꯔ ꯂꯥꯛꯏꯅꯤ꯫ ꯑꯗꯨ ꯉꯥꯏꯈꯣ꯫ ꯀꯥꯔꯗ ꯂꯥꯛꯑꯒꯗꯤ ꯇ꯭ꯔꯥꯐꯤꯛ ꯖꯥꯝꯗ ꯆꯠꯄ ꯌꯥꯔꯣꯏꯅ ꯁꯥꯏꯀꯜꯗ ꯆꯤꯠ ꯆꯤꯠ ꯍꯦꯛꯇ ꯂꯥꯛꯏ꯫ ꯑꯗꯨ ꯄꯥꯕꯨꯡ, ꯁꯥꯏꯀꯜꯁꯤꯗ ꯑꯩꯈꯣꯏꯕꯨ ꯀꯃꯥꯏꯅ ꯆꯠꯃꯤꯟꯅꯗꯣꯏꯅꯣ? ꯑꯩꯈꯣꯏ ꯀꯥꯔꯗ ꯑꯗꯨꯝ ꯂꯥꯛꯆꯒꯦ꯫ ꯍꯣꯏ, ꯄꯥꯕꯨꯡ꯫ ꯑꯩꯅ ꯂꯥꯛꯏꯁꯦ ꯂꯥꯛꯀꯅꯨ ꯍꯥꯏꯒꯦ ꯂꯥꯛꯏꯅꯤꯅꯦ꯫ ꯀꯔꯤꯒꯤ? ꯂꯥꯛꯀꯅꯨ ꯍꯥꯏꯒꯦ ꯂꯥꯛꯏꯅꯤꯅꯦ꯫ ꯀꯔꯤꯒꯤ? ꯀꯔꯤꯒꯤꯕꯨ ꯀꯩꯅꯣ, ꯍꯥ? ꯑꯩꯅ ꯀꯩꯅꯣ ꯄꯥꯕꯨꯡ, ꯉꯥꯎꯔꯕꯣ ꯅꯪꯕꯣ? ꯅꯪꯕꯣ? ꯑꯩꯗꯤ ꯉꯥꯎꯗꯤꯌꯦ, ꯉꯥꯎꯗꯗꯅ ꯏꯆꯥ ꯐꯨꯔꯤꯅꯤ꯫ ꯏꯃꯥ, ꯉꯥꯎꯔꯝꯃꯗꯕꯨ ꯅꯪꯅ ꯍꯥꯏꯕ ꯏꯜꯂꯣꯏꯗ꯭ꯔꯣ ꯑꯩ? ꯑꯁ, ꯑꯩꯈꯣꯏ ꯄꯥꯕꯨꯡꯁꯤꯗꯤꯅꯦ꯫ ꯄꯥꯕꯨꯡ, ꯑꯩꯈꯣꯏ ꯇꯤꯌꯥꯏꯗꯣ ꯍꯧꯖꯤꯛꯇ ꯂꯥꯛꯑꯝꯕꯅꯦ꯫ ꯑꯩꯈꯣꯏ ꯇꯤꯌꯥꯏꯅ ꯃꯅꯥꯎ ꯑꯩꯕꯨ ꯁꯣꯏꯗꯅ ꯋꯥꯔꯧꯔꯝꯃꯅꯤ, ꯄꯥꯕꯨꯡ꯫ ꯅꯪ ꯇꯤꯌꯥꯏꯅ ꯋꯥꯔꯧꯈ꯭ꯔꯕ? ꯍꯣꯏ, ꯄꯥꯕꯨꯡ꯫ ꯅꯪ ꯇꯤꯌꯥꯏꯅ ꯋꯥꯔꯧꯕꯨ ꯀꯩꯗꯧꯋꯦꯒꯦꯗ? ꯅꯪ ꯅꯨꯄꯤꯅ ꯋꯥꯔꯧꯗ꯭ꯔ ꯂꯣꯏꯔꯦ꯫ ꯑꯁ! ꯑꯩꯅ ꯂꯥꯛꯏꯁꯦ ꯉꯁꯥꯏꯗꯒꯤ ꯂꯥꯛꯑꯕꯅꯦ ꯑꯩ ꯂꯥꯛꯏꯁꯦ꯫ ꯄꯥꯕꯨꯡ꯫ ꯏꯃꯨꯡꯁꯤꯗ ꯉꯥꯡꯅꯈꯤꯕ ꯁꯣꯟꯅꯈꯤꯕ ꯈꯨꯗꯤꯡꯃꯛꯁꯦ ꯑꯩ ꯂꯣꯏ ꯇꯥꯍꯧꯔꯕꯅꯦ, ꯑꯩ ꯂꯣꯏ ꯈꯪꯉꯤꯕꯅꯤ꯫ ꯍꯥ? ꯅꯌꯥꯝꯕꯗꯨꯅ ꯃꯌꯥꯝꯕ ꯑꯃꯗꯤ ꯃꯅꯥꯎꯅꯨꯄꯥ ꯑꯣꯐꯤꯁꯥꯔ ꯑꯅꯤ ꯂꯩꯖꯦꯅ ꯂꯨꯄꯥ 50,000 ꯈꯛꯇ ꯂꯧꯒꯦ ꯂꯥꯛꯆꯕ ꯅꯠꯇ꯭ꯔꯣ? ꯏꯁ꯫ ꯍꯥ? ꯃꯗꯨꯗ ꯅꯣꯏꯅ ꯄꯤꯈꯤꯗ꯭ꯔꯕ ꯅꯠꯇ꯭ꯔꯣ? ꯃꯌꯥꯝꯕ ꯑꯣꯐꯤꯁꯥꯔ ꯑꯅꯤꯅ 50,000 ꯄꯤꯕ ꯉꯝꯈꯤꯗ꯭ꯔꯕꯅꯦꯕ, ꯂꯩꯃꯟꯗꯗꯅ꯫ ꯀꯔꯤꯒꯤꯅꯣ ꯄꯥꯕꯨꯡꯅ ꯃꯤꯒꯤ ꯏꯃꯨꯡꯗ ꯁꯦꯟꯅ ꯑꯋꯥꯠ ꯑꯄꯥ ꯁꯥꯕꯤꯔꯤꯕ? Stop it! ꯅꯪ ꯑꯩ ꯃꯁꯛ ꯈꯪꯕ꯭ꯔꯥ? ꯍꯥ? ꯎꯁꯤꯠꯇꯕ ꯇꯧꯅꯨ꯫ ꯎꯁꯤꯠꯇꯕ ꯇꯧꯅꯨ꯫ ꯍꯦ! ꯅꯪ ꯑꯩꯒꯤ ꯏꯆꯥꯅꯤꯅꯦ꯫ ꯅꯪ ꯑꯩꯅ ꯍꯥꯏꯕꯁꯤ ꯏꯟꯒꯗꯕꯅꯤꯅꯦ꯫ ꯎꯁꯤꯠꯇ ꯑꯣꯏꯗꯕ, ꯃꯁꯥ ꯃꯁꯥꯒꯤꯗ ꯈꯟꯕ, ꯃꯁꯥ ꯃꯁꯥꯗ ꯆꯥꯎꯈꯠꯂꯦ ꯂꯣꯏꯔꯦ ꯈꯟꯕ ꯃꯤꯁꯦ, ꯃꯁꯦ ꯁꯣꯁꯥꯏꯇꯤꯁꯀꯤ ꯃꯍꯤꯛꯅꯦꯁꯦ ꯅꯪ ꯀꯥꯎꯅꯨ꯫ ꯅꯪꯁꯦ ꯃꯍꯤꯛ ꯃꯁꯥ ꯄꯥꯟꯕ ꯍꯧꯔꯛꯀꯗꯧꯔꯝꯃꯤ꯫ ꯈꯪꯕ꯭ꯔꯥ? ꯅꯪ ꯃꯍꯤꯛꯅꯤ꯫ ꯅꯪꯅꯅꯦ, ꯅꯪꯅ ꯇꯧꯔꯤꯕ ꯊꯕꯛ ꯃꯌꯥꯝꯗꯣ ꯑꯩ ꯂꯣꯏꯅ ꯈꯪꯕꯖꯥꯠꯅꯤ, ꯂꯣꯏꯅ ꯈꯪꯕꯖꯥꯠꯅꯤ꯫ ꯅꯪꯅꯦ, ꯅꯪꯅ ꯈꯜꯂꯤ ꯋꯥꯈꯜꯗꯣ ꯈꯔ ꯊꯥꯗꯣꯛꯍꯧꯗ꯭ꯔꯗꯤ ꯅꯥꯇꯩ ꯌꯥꯝ ꯆꯥꯔꯣꯏꯀꯣ꯫ ꯍꯦ, ꯁꯤꯁ꯫ ꯑꯇꯣꯡꯕꯗ ꯂꯩꯊꯣꯟꯕ, ꯑꯀꯨꯠꯄꯗ ꯂꯩꯇꯧꯕ, ꯃꯁꯤꯒꯤ ꯃꯥꯌꯣꯛꯇ ꯄꯣꯗꯣꯟꯅ ꯂꯦꯞꯄꯦꯁꯦ ꯑꯗꯨꯝ ꯈꯪꯉꯣ ꯀꯣ꯫ ꯑꯗꯨꯝ ꯑꯗꯣ ꯈꯪꯉꯣ꯫ ꯄꯥꯕꯨꯡ, ꯁꯤ ꯁꯥꯎꯔꯅꯨꯕ, ꯍꯣꯔꯦꯟ ꯑꯩ ꯌꯨꯝꯗ ꯐꯖꯅ ꯈꯟꯅꯔꯁꯦꯕ꯫ ꯍꯣꯏ, ꯄꯥꯕꯨꯡ꯫ ꯀꯔꯤ ꯈꯟꯅꯔꯁꯦꯗꯤ ꯀꯩ? ꯍꯣꯔꯦꯟ ꯌꯨꯝꯗ ꯂꯥꯛꯑꯒꯅꯦ ꯐꯖꯅ ꯈꯟꯅꯔꯁꯦꯕ꯫ ꯅꯪ ꯈꯟꯅꯕ, ꯑꯩꯒ ꯅꯪ ꯈꯟꯅꯕ ꯃꯇꯝꯗ ꯅꯪ ꯌꯨꯝꯗ ꯂꯥꯛꯄ ꯁꯨꯡꯌꯥ ꯌꯥꯔꯣꯏ꯫ ꯄꯥꯕꯨꯡꯅ ꯂꯥꯛꯀꯅꯨ ꯍꯥꯏꯕꯁꯨ ꯀꯦꯠꯂꯦ ꯑꯗꯨꯗꯤ꯫ ꯑꯩꯅ ꯍꯦꯟꯅ ꯀꯦꯠꯆꯔꯕꯗꯣ꯫ ꯑꯩꯈꯣꯏ ꯄꯥꯕꯨꯡꯁꯤꯕꯨ ꯀꯩꯅꯣ? ꯍꯣꯏ꯫ ꯄꯥꯕꯨꯡ꯫ ꯃꯤꯒꯤ ꯃꯔꯦꯡꯕꯥꯗ ꯇꯣꯡꯉꯒ ꯅꯣꯏ ꯋꯥꯡꯉꯦ ꯈꯟꯒꯅꯨ꯫ ꯄꯥꯕꯨꯡ꯫ ꯃꯤꯒꯤ ꯃꯔꯦꯡꯕꯥꯗ ꯇꯣꯡꯉꯒ ꯋꯥꯡꯉꯦ ꯈꯟꯒꯅꯨ꯫ ꯅꯣꯏꯅ ꯇꯣꯡꯉꯤꯕ ꯂꯦꯡꯕꯥꯟꯗꯣ ꯑꯝꯇ ꯆꯤꯡꯈꯠꯅꯕ ꯍꯣꯠꯅꯧꯅꯦ, ꯏꯕꯦꯝꯃ꯫ ꯂꯦꯡꯕꯥꯟꯗꯨꯅ ꯀꯔꯤꯒꯨꯝꯕ ꯅꯥꯇꯩ ꯆꯥꯗꯗꯅ ꯁꯠꯇꯣꯛꯈꯤꯕ ꯊꯣꯛꯑꯗꯤ ꯅꯈ꯭ꯋꯥꯡ ꯇꯦꯛꯑ ꯇꯥꯍꯧꯗꯣꯏꯁꯦ ꯅꯣꯏꯅꯤꯅꯦ꯫ ꯄꯥꯕꯨꯡ, ꯅꯆꯥꯕꯨ ꯀꯩꯝꯇ ꯅꯨꯡꯁꯤꯗ꯭ꯔꯕꯣ? ꯁꯦ, ꯌꯨꯝꯗ ꯂꯥꯛꯑ ꯐꯖꯅ ꯉꯥꯡꯅꯔꯁꯦꯕ꯫ ꯄꯥꯕꯨꯡ꯫ ꯀꯩꯅꯣ? ꯑꯍꯥꯎ ꯑꯊꯨꯝꯒꯗꯤ ꯍꯨꯠꯇꯅ ꯎꯏ꯫ ꯄꯥꯕꯨꯡ, ꯁꯤꯒꯤ ꯉꯥꯁꯦ ꯍꯣꯔꯦꯟ ꯏꯃꯥꯗ ꯐꯖꯅ ꯐꯖꯅ ꯊꯣꯡꯍꯜꯂꯝꯃꯣꯕ, ꯃꯍꯥꯎ ꯂꯩꯅ꯫ ꯑꯗꯨꯒ ꯏꯄꯥ ꯏꯆꯥ ꯑꯩꯈꯣꯏ ꯄꯨꯟꯅ ꯆꯥꯃꯤꯟꯅꯁꯦꯕ꯫ ꯄꯥꯕꯨꯡ, ꯁꯤꯒꯤ ꯉꯥꯁꯦ ꯑꯩꯅꯅꯦ, ꯏꯍꯥꯟ ꯍꯥꯟꯅ ꯉꯁꯥꯏ ꯎꯕꯗꯅꯦ, ꯌꯥꯝꯅ ꯍꯥꯎꯅꯤꯗꯤ ꯈꯪꯈ꯭ꯔꯕꯅꯦ ꯍꯥꯏꯕ꯫ ꯉꯥꯁꯦ ꯉꯁꯥꯏꯅ ꯎꯔꯝꯃꯦ ꯃꯤ꯫ ꯁꯦ ꯄꯥꯕꯨꯡ, ꯏꯃꯥꯅ ꯐꯖꯅ ꯊꯣꯡꯍꯜꯂꯝꯃꯣ꯫ ꯅꯃꯥꯗ ꯐꯖꯅ ꯊꯣꯡꯉꯒ ꯑꯗꯨꯒ ꯏꯆꯥꯅ ꯆꯥꯗꯣꯏꯕ꯫ ꯁꯤꯗꯤ ꯏꯆꯥꯅ ꯆꯥ ꯌꯥꯕ ꯉꯥ ꯅꯠꯇꯦꯅꯦ꯫ ꯀꯔꯤꯒꯤ? ꯃꯃꯜ ꯌꯥꯝ ꯌꯥꯝꯕ ꯉꯥꯅꯤꯅꯦ꯫ ꯉꯥ ꯑꯍꯣꯡꯕ ꯆꯥꯎꯁꯤ ꯌꯥꯝ ꯇꯥꯡꯉꯤ꯫ ꯑꯁ, ꯑꯩꯈꯣꯏ ꯄꯥꯕꯨꯡꯁꯦ꯫ ꯁꯥꯎꯔꯅꯨ, ꯅꯪ ꯂꯥꯛꯀꯅꯨ ꯍꯥꯏꯗꯤ ꯂꯥꯛꯀꯅꯨ꯫ ꯅꯪ ꯆꯨꯝꯅ ꯂꯥꯛꯑꯗꯤꯅꯦ, ꯑꯩ ꯅꯪ ꯈꯨꯠ ꯊꯥꯔꯛꯀꯅꯤ꯫ ꯑꯩ ꯈꯨꯠ ꯌꯥꯝ ꯊꯥꯔꯛꯀꯅꯤꯀꯣ꯫ ꯄꯥꯕꯨꯡꯅ ꯂꯥꯛꯀꯅꯨ ꯍꯥꯏꯗꯤ ꯑꯩꯗꯤ ꯂꯥꯛꯀꯅꯤ ꯍꯥꯏꯁꯦ꯫ ꯑꯩꯅ ꯂꯥꯛꯀꯅꯨ ꯍꯥꯏꯔꯤꯅꯦ, ꯑꯩꯅ ꯂꯥꯛꯀꯅꯨ ꯍꯥꯏꯔꯤꯅꯦ꯫ ꯑꯩꯈꯣꯏ ꯄꯥꯕꯨꯡꯁꯤꯕꯨ, ꯑꯣ, ꯃꯁꯤ ꯄꯨꯝꯅꯃꯛꯁꯦ ꯅꯪꯒꯤ ꯀꯛꯏ ꯆꯨꯕ ꯅꯌꯥꯝꯕꯗꯣ ꯂꯥꯛꯑꯝꯕꯗꯒꯤ ꯏꯃꯨꯡꯁꯦ ꯄꯨꯡꯁꯥ ꯁꯥꯔꯕꯅꯦꯕ꯫ ꯍꯧꯖꯤꯛꯇꯤ ꯏꯄꯥꯐꯥꯎ ꯌꯧꯈ꯭ꯔꯦꯗꯅ꯫ ꯑꯩꯅꯦ, ꯑꯩ ꯏ ꯌꯥꯝ ꯀꯥꯔꯛꯏꯀꯣ ꯅꯪ꯫ ꯏꯆꯥꯅꯨꯄꯤꯁꯤ ꯏ ꯀꯥꯔꯦ ꯁꯤ ꯇꯥꯔꯕꯣ? ꯃꯥꯏ ꯏꯁꯤ ꯅꯦꯝꯊꯅꯕ ꯑꯝꯇ ꯐꯨ ꯑꯩ ꯃꯥꯡꯗ꯫ ꯀꯔꯤꯕ? ꯍꯦ, ꯇꯧꯔꯛꯀꯅꯨꯀꯣ꯫ ꯑꯩ ꯏꯆꯥꯁꯤꯗꯤ ꯑꯣꯟꯊꯣꯛꯅ ꯒ꯭ꯔꯦꯠ ꯋꯥꯡꯅ ꯃꯧ ꯑꯣꯏꯔꯝꯈ꯭ꯔꯦꯗ꯫ ꯅꯪ ꯑꯩ ꯏꯆꯥꯁꯤ ꯐꯨꯕ ꯉꯝꯃꯔꯣꯏꯗ꯭ꯔꯥ? ꯄꯥꯕꯨꯡ, ꯁꯨꯇꯤ ꯅꯨꯃꯤꯠꯀ ꯑꯣꯏꯕꯅꯤꯅ ꯍꯣꯔꯦꯟ ꯄꯥꯕꯨꯡ ꯆꯠꯈ꯭ꯔꯒ ꯑꯩꯉꯣꯟꯗ ꯑꯃꯨꯛ, ꯑꯁ, ꯄꯥꯕꯨꯡ, ꯑꯩ ꯌꯥꯝ ꯅꯨꯡꯉꯥꯏꯔꯣꯏꯗ꯫ ꯑꯩ ꯀꯣꯟꯅ ꯐꯨꯔꯒꯦ꯫ ꯑꯗꯨꯅꯤꯗꯅ ꯑꯩ ꯅꯨꯄꯥ꯫ ꯅꯪ ꯐꯨꯕ ꯉꯝꯗ꯭ꯔꯕ ꯅꯠꯇ꯭ꯔꯣ? ꯍꯣꯏ, ꯄꯥꯕꯨꯡ꯫ ꯅꯪ ꯐꯨꯗ꯭ꯔꯗꯤ ꯑꯩ ꯐꯨꯔꯒꯦꯀꯣ꯫ ꯅꯉꯣꯟꯗ ꯄꯥꯔꯃꯤꯁꯟꯗꯤ ꯑꯩꯅ ꯂꯧꯔꯦꯀꯣ꯫ ꯄꯥꯕꯨꯡ, ꯅꯠꯇꯦ, ꯑꯩ ꯀꯣꯟꯅ꯫ ꯅꯪ ꯌꯥꯝꯅ ꯅꯪ ꯑꯩꯒꯤ ꯏꯆꯥꯔꯥ? ꯂꯩꯀꯥꯏꯁꯤꯗ ꯃꯤꯅ ꯀꯔꯤ ꯉꯥꯡꯅꯔꯝꯒꯅꯤ? ꯀꯩꯅꯣ ꯄꯥꯕꯨꯡ ꯅꯪ ꯅꯨꯄꯥꯅ ꯐꯨꯕ ꯉꯝꯗ꯭ꯔꯕ ꯅꯠꯇ꯭ꯔꯣ? ꯅꯪ ꯄꯥꯕꯨꯡ, ꯆꯠꯊꯣꯛ, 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 ꯐꯨꯖꯔꯒꯦ, ꯄꯥꯕꯨꯡ꯫ ꯅꯪꯁꯨ ꯁꯣꯛꯀꯅꯤ, ꯆꯠꯊꯣꯛ꯫ ꯅꯠꯇꯦ, ꯄꯥꯕꯨꯡ, ꯑꯩ ꯀꯣꯟꯅ ꯐꯨꯖꯔꯒꯦ꯫ ꯅꯪ ꯁꯣꯏꯗꯅ ꯁꯣꯛꯀꯅꯦꯕ꯫ ꯑꯩ ꯀꯣꯟꯅ ꯐꯨꯖꯔꯒꯦ, ꯄꯥꯕꯨꯡ꯫ ꯃꯤꯅ ꯃꯥꯏ ꯃꯆꯥꯁꯦ ꯃꯥꯅ ꯍꯦꯛ ꯌꯨꯝꯁꯤ ꯂꯩꯕꯗ ꯌꯨꯝ ꯀꯥꯏꯔꯦꯁꯦ ꯍꯥꯏꯗꯣꯏꯅꯦꯕ꯫ ꯂꯩꯀꯥꯏꯗ ꯑꯩꯗ ꯖꯨꯒꯣꯠ ꯆꯥꯅ ꯉꯥꯡꯅꯔꯣꯏꯗꯣꯏꯅꯦꯕ꯫ ꯁꯤꯕꯨ ꯑꯩ ꯏꯆꯥꯁꯤꯕꯨ ꯀꯩꯅꯣ ꯑꯩꯅ ꯄꯣꯛꯄ꯭ꯔꯅꯦ ꯁꯤꯕꯨ? ꯃꯃꯥꯗ ꯍꯪꯈꯤꯗ꯭ꯔꯅꯦ ꯁꯤꯕꯨ ꯑꯩꯕꯨ? ꯅꯠꯇ꯭ꯔꯒꯅ ꯑꯩ ꯏꯆꯥꯁꯦ ꯍꯣꯁꯄꯤꯇꯥꯜꯗ ꯑꯣꯟꯅꯔꯛꯄ ꯖꯥꯠꯂ? ꯏꯆꯤꯡꯗ ꯆꯤꯡꯅꯍꯜꯂꯦꯗꯀꯣ ꯏꯄꯥ ꯏꯕꯦꯝꯃ ꯅꯪꯅ꯫ ꯑꯩꯗꯤ ꯁꯨꯃꯥꯏꯅ ꯁꯨꯡꯄꯥꯝ ꯄꯥꯝꯗꯦ, ꯃꯥꯅ ꯑꯁꯨꯛ ꯌꯥꯝ ꯄꯥꯝꯃꯤꯁꯦ ꯀꯔꯤꯒꯤꯅꯣ ꯁꯤꯕꯣ? ꯑꯣ, ꯑꯣ, ꯉꯥ ꯂꯩꯔꯨꯕꯒꯤ ꯋꯥꯈꯜꯒꯁꯦ ꯄꯨꯡꯀꯥꯎ ꯀꯥꯎꯏ꯫ ꯏꯃꯥ, ꯉꯥꯁꯤ ꯐꯖꯈ꯭ꯔꯦꯗꯀꯣ꯫ ꯁꯤ ꯉꯥꯁꯤ ꯄꯨꯊꯣꯔꯛꯏꯕ ꯅꯨꯄꯥꯁꯦ ꯑꯔꯦꯝꯕ ꯅꯨꯄꯥ ꯅꯠꯇꯦꯕꯁꯦ꯫ ꯌꯦꯡꯉꯨ, ꯍꯩꯃꯥ꯫ ꯍꯩꯃꯥ, ꯁꯤ ꯉꯥꯁꯤ ꯂꯥꯕꯅꯤꯅꯦ꯫ ꯍꯦ, ꯂꯥꯕꯅꯤꯅꯦ, ꯁꯤ ꯂꯥꯕꯅꯤꯅꯦ꯫ ꯑꯁ, ꯉꯥ ꯂꯥꯕ꯫ ꯉꯥ ꯑꯣꯏꯔꯁꯨ ꯂꯥꯕꯅ ꯍꯥꯎꯏ, ꯌꯦꯟ ꯑꯣꯏꯔꯁꯨ ꯂꯥꯕꯅ ꯍꯥꯎꯏ, ꯋꯥꯍꯣꯡꯁꯨ ꯂꯥꯕꯅ ꯐꯖꯩ, ꯆꯣꯉꯥ ꯂꯥꯕꯁꯨ ꯂꯥꯕꯅ ꯐꯖꯩ꯫ ꯑꯗꯨꯒ ꯅꯣꯏ ꯏꯃꯨꯡꯁꯤꯒꯤ ꯂꯥꯕꯁꯤꯅꯦꯕ ꯑꯩ ꯈꯥꯔꯦ꯫ ꯉꯥ ꯐꯥꯏꯔꯥ? ꯃꯃꯥ꯫ ꯑꯩꯗꯤ ꯄꯨꯈ꯭ꯔꯤ ꯃꯄꯥꯟꯗꯒ ꯂꯩꯔꯝꯕꯗ ꯉꯥ ꯈꯣꯏ ꯆꯣꯞꯄꯤꯕꯩ ꯅꯤꯡꯉꯨꯔꯦꯅꯦ꯫ ꯈꯨꯔꯨꯝꯖꯔꯤ, ꯃꯃꯥ꯫ ꯂꯥ, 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 ꯈꯣꯏꯔꯝꯃ ꯂꯥ, ꯈꯣꯏꯔꯝꯃ ꯂꯥ꯫ ꯃꯪꯒꯣꯜ ꯑꯣꯏꯔꯣ, ꯅꯣꯏ ꯑꯅꯤꯃꯛ ꯊꯨꯡꯅꯖꯔꯣ꯫ ꯅꯣꯏ ꯑꯅꯤꯅꯅꯦ ꯑꯐꯕ ꯁꯤꯟꯃꯤ ꯈꯔ ꯄꯨꯊꯣꯛꯑꯣ꯫ ꯌꯥꯔꯦꯀꯣ? ꯅꯣꯏꯁꯦ ꯋꯥꯔꯤ ꯂꯣꯏꯗ꯭ꯔꯤꯕ꯭ꯔꯥ? ꯅꯠꯇꯦ, ꯅꯠꯇꯦ꯫ ꯅꯠꯇ꯭ꯔꯦ꯫ ꯅꯣꯏꯁꯦ ꯎꯪꯉꯤꯕ ꯍꯥꯏꯗꯨꯔꯣ? ꯕꯦꯝꯃ, ꯃꯝꯃꯨꯔꯅꯨ, ꯃꯝꯃꯨꯔꯅꯨ, ꯅꯨꯡꯊꯤꯟꯅꯤ ꯍꯧꯖꯤꯛꯁꯤ꯫ ꯍꯥ, ꯅꯣꯏ ꯍꯧꯖꯤꯛꯀꯤ ꯊꯧꯗꯣꯛꯇꯣ ꯑꯩꯈꯣꯏꯁꯨ ꯀꯥꯜꯂꯛꯄꯣꯠꯇꯦꯗ꯫ ꯑꯩꯈꯣꯏꯁꯨ ꯄꯥꯈꯪ ꯑꯣꯏꯔꯤꯅꯤ ꯀꯩꯅꯣ꯫ ꯅꯣꯏꯒꯤ ꯑꯗꯨꯝꯕ ꯊꯧꯗꯣꯛꯀꯗꯨ ꯌꯥꯝ ꯊꯣꯛꯈ꯭ꯔ ꯄꯣꯠꯅꯤ ꯑꯩꯈꯣꯏꯁꯨ꯫ ꯅꯣꯏꯒꯤ ꯅꯅꯦ ꯍꯥꯏꯒꯗ꯭ꯔꯥ, ꯅꯃꯥ ꯍꯥꯏꯒꯗ꯭ꯔꯥ, ꯑꯩ ꯋꯥꯏꯐꯇꯣ꯫ ꯑꯁ, ꯅꯣꯏ ꯃꯥꯅ ꯂꯩꯁꯥꯔꯤꯉꯩ, ꯑꯩꯅ ꯄꯥꯈꯪ ꯑꯣꯏꯔꯤꯉꯩ ꯃꯇꯝꯗ ꯅꯣꯏ ꯍꯧꯖꯤꯛꯀꯤ ꯑꯗꯨꯃꯥꯏꯅ ꯑꯩꯈꯣꯏꯁꯨ ꯄ꯭ꯔꯣꯒꯥꯝꯒ ꯁꯦꯝꯃꯤ꯫ ꯍꯩꯃꯥ꯫ ꯑꯁ, ꯏꯕꯣ, ꯅꯣꯏ ꯍꯧꯖꯤꯛꯀꯤꯗꯨꯗꯤ ꯑꯩꯅ ꯀꯧꯕ ꯇꯥꯕꯨ ꯇꯥꯔꯤꯌꯦ꯫ ꯑꯩꯈꯣꯏꯗꯤꯕꯀꯣ, ꯋꯥꯔꯤꯁꯦ ꯁꯥꯈ꯭ꯔꯀꯥꯟꯗ, ꯁꯥꯈ꯭ꯔꯀꯥꯟꯗꯀꯣ, ꯑꯩꯈꯣꯏꯗꯤ ꯅꯣꯏ ꯅꯅꯦꯒꯤ, ꯀꯔꯤ ꯍꯥꯏꯇꯥꯔꯦ, ꯌꯨꯝꯗꯣ ꯆꯤꯡꯌꯥꯒ ꯑꯣꯏꯔꯦ꯫ ꯑꯁ, ꯑꯩꯈꯣꯏꯗꯤ ꯀꯩ ꯃꯊꯛꯇ ꯐꯝꯃꯤꯅꯤ ꯀꯩꯅꯣ꯫ ꯀꯩꯅꯣ ꯍꯥꯏꯁꯤꯕꯣ? ꯀꯩ ꯃꯊꯛꯇ ꯐꯝꯕꯗꯨꯗꯤ ꯀꯔꯤꯝꯇ ꯍꯥꯏꯔꯛꯇ꯭ꯔꯣ? ꯀꯔꯤ ꯀꯩ ꯃꯊꯛꯇꯨꯗ ꯇꯣꯡꯈꯠꯂꯦꯔꯒ ꯑꯩꯈꯣꯏꯗꯤ ꯅꯅꯦꯈꯩꯒꯁꯦ ꯉꯥꯊꯔꯅ ꯋꯥꯔꯤꯒ ꯁꯥꯔ ꯑꯗꯨ ꯇꯧ ꯑꯗꯥ ꯇꯧ ꯄꯨꯟꯁꯤꯒꯤ ꯋꯥꯔꯤꯒ ꯈꯟꯅ ꯅꯩꯅꯗꯅ ꯀꯩꯁꯦ ꯁꯨꯡꯂꯦꯡ ꯂꯦꯡꯗꯕ ꯌꯥꯎ꯫ ꯀꯩꯗꯨꯁꯨ ꯄꯥꯕꯨꯡ ꯍꯣꯏꯒꯤ ꯋꯥꯔꯤ ꯇꯥꯔꯤꯔꯣ ꯍꯥꯏꯁꯦ? ꯋꯥꯔꯤ ꯇꯥꯕ ꯅꯠꯇꯦꯗ, ꯀꯩꯗꯣ ꯑꯁꯥꯕꯅꯤ ꯏꯕꯦꯝꯃ꯫ ꯍꯩꯃꯥ꯫ ꯑꯩꯈꯣꯏ ꯏꯀꯨꯕꯣꯛ ꯍꯥꯏꯇꯥꯔꯦ, ꯅꯣꯏꯒꯤ ꯑꯗꯣ ꯀꯔꯤ ꯍꯥꯏꯇꯥꯔꯦ, ꯅꯕꯨꯕꯣꯛ ꯍꯥꯏꯒꯗ꯭ꯔꯥ? ꯃꯗꯣ ꯂꯤꯂꯥ ꯌꯥꯎꯔꯝꯃꯤ꯫ ꯃꯥꯅ ꯂꯤꯂꯥꯗ ꯁꯤꯖꯤꯟꯅꯕꯒꯤ ꯀꯩꯗꯣ ꯆꯔꯨꯒ ꯍꯥꯟꯖꯜꯂꯒ ꯑꯁꯦ ꯇꯧꯔꯀꯥꯟꯗ ꯌꯦꯅꯈꯥꯗ ꯉꯥꯔꯒ ꯊꯝꯖꯥꯠꯅꯤꯗ꯫ ꯃꯗꯨ ꯅꯣꯡꯂꯩ ꯅꯨꯡꯁꯤꯠ ꯂꯥꯛꯇꯅ ꯆꯨꯔꯤ ꯃꯈꯥꯗ ꯇꯨꯔꯕ꯫ ꯅꯨꯃꯤꯠꯇꯣ ꯑꯩꯈꯣꯏꯁꯨ ꯄ꯭ꯔꯣꯒ꯭ꯔꯥꯝ ꯇꯧꯔꯤꯃꯤꯅꯦ, ꯃꯍꯧꯁꯥꯗꯤ ꯏꯂꯦꯛꯇ꯭ꯔꯤꯛꯁꯤ ꯔꯣꯁꯇꯔ ꯇꯥꯕ ꯍꯥꯏꯅ ꯂꯩꯔꯝꯃꯤꯅꯦ꯫ ꯍꯞꯇꯥ ꯑꯃ ꯂꯥꯛ, ꯍꯞꯇꯥ ꯑꯃ ꯂꯥꯛꯇꯕꯤꯗꯣ, ꯂꯥꯛꯇꯕꯤꯒꯤ ꯃꯝꯃꯤꯉꯩ ꯃꯅꯨꯡꯗꯨꯗ ꯑꯩꯈꯣꯏꯅ ꯍꯦꯛ ꯇꯥꯟꯖꯥ ꯂꯧꯔꯤꯁꯦ ꯑꯩꯈꯣꯏꯅ꯫ ꯃꯥꯁꯦ ꯑꯩ ꯉꯥꯡꯅꯖꯕꯅꯦꯕ, ꯑꯩ ꯄ꯭ꯔꯣꯒ꯭ꯔꯥꯝ ꯇꯧꯁꯦ, ꯃꯩ ꯂꯥꯛꯑꯣꯏꯅ꯫ ꯃꯥꯅ ꯇꯨꯝꯕ ꯂꯩꯊꯣꯛꯈ꯭ꯔꯕꯅꯦ ꯑꯩ ꯂꯥꯛꯑꯀꯥꯟꯗ꯫ ꯑꯩ ꯑꯀꯤ ꯑꯈꯪ ꯈꯪꯄꯣꯠꯇꯦ꯫ ꯃꯥꯅ ꯏꯁꯄꯣꯛꯁꯦ, ꯏꯁꯄꯣꯛ ꯇꯔꯥ ꯑꯃ ꯁꯥꯏꯀꯜꯗꯒꯤ ꯊꯥꯗꯠꯂꯒ ꯑꯩꯅꯀꯣ, ꯅꯅꯦꯅ ꯇꯨꯝꯃꯤ ꯊꯣꯡꯅꯥꯎꯗ ꯇꯥ ꯊꯤꯜꯂꯒ ꯃꯥꯁꯦ ꯈꯪꯄ꯭ꯔꯦꯛ ꯈꯪꯉꯤ꯫ "ꯄꯥꯈꯠꯀꯅꯨ, ꯑꯩꯅꯤ" ꯍꯥꯏꯅ ꯃꯀꯣꯛ ꯃꯔꯨ ꯏꯄꯥ ꯄꯥꯔꯒ ꯀꯥꯜꯂ ꯊꯣꯛꯂꯛꯑꯦ꯫ ꯃꯗꯗꯤ ꯋꯥꯔꯤ ꯋꯥꯇꯥꯏꯗꯨ ꯐꯖꯅ ꯀꯧꯊꯣꯛꯑꯒ ꯋꯥꯔꯤ ꯁꯥꯔꯒ ꯉꯁꯥꯏ ꯀꯩ ꯃꯊꯛꯇ ꯇꯣꯡꯉꯤꯗꯣ ꯑꯗꯨꯗꯅꯦꯕꯀꯣ꯫ ꯀꯩ ꯃꯊꯛꯇ ꯇꯣꯡꯉꯤ ꯇꯣꯡꯉꯤ ꯋꯥꯔꯤ ꯁꯥꯡꯉꯩ ꯁꯥꯔꯒ ꯃꯩꯁꯤ ꯊꯥꯛ ꯂꯥꯛꯄꯅꯦ꯫ ꯈꯪꯄ꯭ꯔꯦꯛ ꯈꯪꯉꯤ ꯃꯣꯏ ꯑꯅꯤ꯫ ꯄꯥꯈꯪ ꯂꯩꯁꯥꯕꯤ ꯑꯩꯈꯣꯏꯅ ꯈꯟꯖꯕꯁꯤ ꯃꯝꯃꯦꯕ ꯈꯜꯂꯕ ꯃꯐꯝꯗ ꯅꯠꯇ꯭ꯔꯣ ꯑꯩꯈꯣꯏꯅ ꯋꯥꯔꯤ ꯁꯥꯟꯅꯅꯤꯡꯉꯤꯁꯦ? ꯑꯗ ꯈꯪꯉꯥꯟ ꯍꯦꯛ ꯉꯥꯟꯊꯣꯛꯄ ꯌꯥꯝ ꯆꯥꯛꯄꯅꯦ꯫ ꯃꯁꯦ ꯇ꯭ꯔꯦꯗꯤꯁꯅꯦꯜ ꯁꯤꯆꯨꯋꯦꯁꯟ ꯍꯥꯏꯇꯥꯏ꯫ ꯃꯁꯦ ꯊꯥꯏꯅꯗꯒꯤ ꯆꯠꯅꯔꯕ꯫ ꯅꯣꯏꯁꯦ ꯋꯥꯔꯤ ꯂꯣꯏꯗ꯭ꯔꯤ ꯃꯥꯜꯂꯦ꯫ ꯅꯠꯇꯦ, ꯅꯠꯇꯦ, ꯑꯩꯅꯦ, ꯑꯩ ꯑꯩꯈꯣꯏ ꯄꯥꯕꯗꯣ ꯑꯩ ꯄꯥꯎ ꯍꯥꯏꯖꯔꯝꯃꯒꯦ꯫ ꯅꯣꯏ ꯄꯥꯗꯣ ꯑꯩ ꯍꯥꯟꯅ ꯎꯅꯔꯨꯒꯦ꯫ ꯑꯩ ꯑꯗꯨꯝ ꯀꯥꯏ ꯂꯩꯒꯦ? ꯅꯣꯏ ꯋꯥꯔꯤꯗꯣ ꯑꯗꯨꯝ ꯆꯠꯊꯈꯣꯗ꯫ ꯅꯠꯇꯦ, ꯅꯠꯇꯦ꯫ ꯋꯥꯔꯤ ꯁꯣꯏꯅꯗꯅ ꯌꯥꯔꯔꯣꯏꯕ꯫ ꯌꯥꯔꯦ꯫ ꯍꯩꯔꯨꯛꯁꯦ ꯅꯪꯒꯤ ꯂꯧꯁꯪꯗ ꯊꯝꯕꯤꯔꯝꯃꯒꯦ꯫ ꯃꯃꯥ, ꯃꯥꯂꯦꯝꯁꯦ ꯃꯥꯗꯤ ꯌꯥꯝ ꯆꯝꯖꯕꯅꯦ꯫ ꯌꯥꯝ ꯆꯝꯖꯩ꯫ ꯃꯁꯛ ꯐꯖꯩ꯫ ꯁ꯭ꯋꯥꯏꯗ ꯃꯥ ꯐꯕ ꯂꯩꯇꯦ ꯀꯥꯏꯅ ꯅꯪ ꯍꯥꯏꯅꯤꯡꯉꯝꯒꯅꯤ꯫ ꯃꯃꯥ꯫ ꯐꯖꯕꯅꯦ, ꯐꯖꯕꯅꯦ꯫ ꯅꯨꯡꯕꯨ ꯅꯨꯡꯁꯤꯔꯕ, ꯄꯥꯝꯕꯨ ꯄꯥꯝꯃꯨꯔꯕ꯫ ꯑꯇꯩ ꯑꯇꯩ ꯈꯪꯗꯦ ꯏꯕꯣ꯫ ꯃꯥ ꯀꯣꯏꯕ ꯆꯠꯄꯗ ꯃꯣꯏꯒꯤ ꯈꯣꯡꯉꯛꯄ ꯌꯦꯅꯈꯥꯗꯩ ꯇꯥꯟꯅꯔꯛꯄ ꯍꯨꯏꯗꯣ, ꯑꯗꯨꯕꯨ ꯍꯦꯛ ꯀꯤꯁ ꯇꯧꯅꯤꯡꯕꯅꯤ꯫